ꯀꯟꯖꯦ꯫ ꯃꯅꯤꯄꯨꯔ ꯁꯤꯕ ꯂꯣꯏꯔꯀꯥꯟꯗ ꯍꯦꯔꯣ ꯊꯣꯛꯂꯛꯈꯤꯅꯤ ꯍꯥꯏꯕ ꯋꯥꯗꯨꯗꯤ ꯇꯣꯛꯑꯁꯤ꯫ 47ꯗ ꯚꯥꯔꯠ ꯅꯤꯡꯇꯝꯈ꯭ꯔꯦ, 49ꯗ ꯃꯅꯤꯄꯨꯔꯁꯦ ꯚꯥꯔꯠ ꯃꯔꯖ ꯇꯧꯈ꯭ꯔꯦ ꯀꯣ, ꯃꯅꯤꯄꯨꯔꯁꯦ ꯚꯥꯔꯠꯇ ꯃꯔꯖ ꯇꯧꯈ꯭ꯔꯦ꯫ ꯑꯗꯨꯒꯤ ꯃꯇꯨꯡꯗ ꯄꯥꯔꯇꯤ ꯃꯌꯥꯝ ꯂꯥꯛꯈ꯭ꯔꯦꯀꯣ, ꯑꯦꯚꯔ ꯄꯥꯔꯇꯤ ꯂꯥꯛꯈ꯭ꯔꯦ꯫ ꯑꯗꯨꯅ ꯄꯥꯔꯇꯤ ꯃꯌꯥꯝ ꯂꯥꯛꯄꯁꯦ ꯑꯩꯈꯣꯏ ꯍꯧꯖꯤꯛ ꯌꯦꯡꯕꯤꯌꯣꯕ, ꯌꯥꯝ ꯂꯥꯛꯈ꯭ꯔꯦ꯫ ꯍꯧꯖꯤꯛꯁꯦ ꯑꯩꯈꯣꯏ ꯗꯦꯕꯂꯞꯃꯦꯟꯒꯤ ꯋꯥꯔꯤ ꯅꯠꯇꯦꯕ ꯁꯥꯟꯅꯔꯤꯁꯦ, ꯑꯩꯈꯣꯏ ꯁꯔꯚꯥꯏꯚꯦꯜ ꯑꯦꯟ ꯑꯦꯛꯖꯤꯁꯇꯦꯟꯁꯀꯤ ꯀꯣꯏꯁꯟꯅꯦꯕ꯫ ꯂꯣꯏꯖꯤꯡ ꯂꯣꯌꯥꯗ ꯂꯩꯔꯤꯁꯦ ꯀꯔꯝ ꯀꯥꯟꯗ ꯅꯣꯡꯃꯩ ꯀꯥꯞꯄꯛꯀꯅꯤ, ꯑꯗꯨ ꯇꯧꯔꯒ ꯂꯩꯔꯤꯁꯦ, ꯋꯥꯔꯤꯁꯦ ꯀꯅꯥꯅꯣ? ꯏꯟꯗꯤꯖꯤꯅꯁ ꯀꯝꯃ꯭ꯌꯨꯅꯤꯇꯤꯅꯦꯕ ꯋꯥꯔꯤꯁꯦ꯫ ꯁꯤꯗ ꯂꯩꯔꯤꯕꯁꯤꯗ ꯑꯩꯈꯣꯏ ꯑꯥꯏꯗꯤꯌꯣꯂꯣꯖꯤꯒꯤ, ꯑꯩꯅ ꯄꯥꯔꯇꯤ ꯑꯃ, ꯄꯣꯂꯤꯇꯤꯀꯦꯜ ꯑꯦꯛꯇꯤꯚꯤꯁ ꯑꯃ ꯑꯣꯏꯔꯒꯁꯨ ꯄꯣꯂꯤꯇꯤꯀꯦꯜ ꯏꯊꯤꯛꯁ ꯂꯩꯇꯕꯅꯦꯅ ꯈꯟꯕ ꯌꯥꯗꯦꯕ꯫ ꯀꯔꯤꯒꯤꯅꯣ ꯍꯥꯏꯕ ꯃꯇꯝꯗ ꯑꯩꯅ ꯄꯥꯔꯇꯤ ꯑꯥꯏꯗꯤꯌꯣꯂꯣꯖꯤ ꯗꯔꯀꯥꯔ ꯂꯩꯔꯛꯇꯦ ꯍꯥꯏꯁꯦ ꯀꯔꯤꯒꯤꯅꯣ ꯍꯥꯏꯕ ꯃꯇꯝꯗ, ꯍꯧꯖꯤꯛꯇꯤ ꯑꯥꯏꯗꯤꯌꯣꯂꯣꯖꯤ ꯑꯃꯈꯛ ꯑꯣꯏꯒꯗꯕꯅꯤ, ꯏꯃꯥ ꯂꯩꯕꯥꯛ ꯀꯟꯕ, ꯌꯦꯜꯍꯧꯃꯤꯁꯤꯡ ꯀꯟꯕ꯫ ꯀꯔꯤꯒꯤꯅꯣ ꯍꯧꯖꯤꯛ ꯍꯤꯡꯒꯗ꯭ꯔꯥ ꯁꯤꯒꯗ꯭ꯔꯥ ꯍꯥꯏꯕꯒꯤ ꯏꯁꯥꯒꯤ ꯏꯃꯥ ꯂꯩꯕꯥꯛꯁꯦ ꯂꯥꯛꯄ ꯃꯇꯝꯁꯤꯗ ꯀꯔꯤꯒꯤ ꯑꯥꯏꯗꯤꯌꯣꯂꯣꯖꯤꯅꯣ? ꯑꯗꯨꯅ ꯍꯧꯖꯤꯛꯇꯤ ꯑꯥꯏꯗꯤꯌꯣꯂꯣꯖꯤꯁꯦ ꯀꯩꯅꯣ? ꯏꯃꯥ ꯂꯩꯕꯥꯛ ꯀꯟꯕꯗꯪ ꯑꯣꯏꯒꯗꯕꯅꯤ꯫ ꯑꯩꯈꯣꯏ ꯚꯤꯖꯟꯁꯦ ꯑꯗꯨꯈꯛ ꯑꯣꯏꯒꯗꯕꯅꯦ, ꯃꯦꯟ ꯑꯣꯏꯅ ꯍꯥꯏꯇꯥꯔꯦ꯫ ꯗꯦꯕꯂꯞꯃꯦꯟꯗꯤ ꯁꯥꯏꯃꯜꯇꯦꯅꯤꯌꯁꯂꯤ ꯑꯣꯏꯅ ꯇꯧꯕ ꯌꯥꯕ ꯉꯥꯛꯇꯅꯦꯕꯀꯣ꯫ ꯑꯗꯨꯅ ꯇꯁꯦꯡꯅ ꯑꯩ ꯃꯃꯥꯡꯗ ꯑꯩ ꯔꯥꯖꯅꯤꯇꯤ ꯍꯧꯖꯔꯛꯄꯁꯦ ꯑꯩ RPIꯗꯤ ꯑꯗꯨꯝ ꯍꯧꯖꯔꯛꯄꯅꯦ꯫ ꯑꯩꯒꯤꯗꯤ ꯑꯩꯒꯤ ꯏꯁꯥꯒꯤ, ꯑꯗꯨꯅ ꯑꯩ ꯑꯦꯅꯤ ꯑꯩꯅ ꯊꯣꯡ ꯊꯤꯟꯖꯕ, ꯂꯥꯎꯖꯕ, ꯑꯦꯅꯤ ꯉꯥꯡꯅꯤꯡ ꯉꯥꯡꯕꯗ ꯑꯩ ꯇꯁꯦꯡꯅ ꯍꯧꯖꯤꯛꯐꯥꯎ ꯌꯦꯠꯄ ꯂꯥꯛꯇ꯭ꯔꯤꯕ ꯍꯥꯏꯕꯁꯦ ꯑꯩꯅ ꯊꯕꯛ ꯇꯧꯕꯗ ꯐ꯭ꯔꯤꯗꯝ ꯐꯪꯕꯗꯨꯅꯦꯕ ꯑꯩꯅ ꯄꯥꯝꯖꯔꯤꯗꯤ꯫ ꯀꯔꯤꯅ ꯌꯦꯠꯁꯤꯜꯂꯛꯇꯕ, "ꯑꯗꯨ ꯉꯥꯡꯒꯅꯨ, ꯑꯗꯥ ꯉꯥꯡꯒꯅꯨ, ꯑꯗꯨ ꯊꯣꯡ, ꯅꯪꯅ ꯆꯪꯁꯤꯜꯂꯨꯏꯗꯨ ꯀꯩꯅꯣ, ꯑꯗꯨ ꯊꯣꯡ ꯊꯤꯜꯂꯤꯗꯨ ꯀꯩꯒꯤꯅꯣ, ꯑꯗꯨꯗ ꯇꯧꯔꯒꯗꯤ ꯃꯥ ꯁꯥꯎꯔꯅꯤꯅꯦꯍꯦ, ꯑꯗꯨ ꯁꯥꯎꯔꯅꯤꯅꯦ" ꯍꯥꯏꯔꯛꯄꯁꯦ, ꯑꯗꯨ ꯊꯤꯡꯉꯛꯇꯣꯏ ꯑꯣꯏꯔꯒꯗꯤ ꯑꯩ ꯚꯣꯠ ꯂꯦꯞꯇ꯭ꯔꯁꯨ ꯌꯥꯏꯑꯕ꯫ ꯑꯗꯨꯅ ꯑꯩꯅ ꯈ꯭ꯋꯥꯏꯗꯒꯤ ꯌꯦꯡꯉꯛꯏꯁꯦ ꯑꯃꯇꯪꯅꯦ, ꯚꯣꯠ ꯃꯥꯏ ꯄꯥꯛꯄꯗꯨꯗꯪ ꯅꯠꯇꯦꯕ ꯑꯩꯒꯤ ꯄꯥꯟꯗꯝꯗꯤ꯫ ꯚꯣꯠ ꯃꯥꯏ ꯄꯥꯛꯑ ꯃꯇꯨꯡꯗ ꯔꯦꯗꯤ, ꯋꯥꯟ, ꯇꯨ, ꯊ꯭ꯔꯤ, ꯒꯣ ꯍꯥꯏꯅ ꯆꯪꯈꯤꯕꯗꯨꯅꯦꯕ꯫ ꯑꯗꯨ ꯆꯪꯕꯗꯨꯗ ꯑꯩꯅ ꯑꯦꯅꯤ ꯏꯔꯩꯆꯥꯒꯤꯗꯃꯛꯇ, ꯌꯦꯜꯍꯧꯃꯤꯒꯤꯗꯃꯛꯇ, ꯏꯃꯥ ꯂꯩꯕꯥꯛꯀꯤꯗꯃꯛꯇ ꯑꯆꯨꯝꯕ ꯉꯥꯡꯉꯛꯄ, ꯇꯧꯔꯛꯄ, ꯁꯦꯝꯗꯣꯛꯅꯕ ꯇꯧꯔꯛꯄ ꯃꯇꯝꯗ, ꯂꯤꯈꯨꯟ ꯆꯪꯉꯒ ꯇꯧꯔꯛꯄ ꯃꯇꯝꯗ, ꯑꯦꯅꯤ ꯊꯕꯛ ꯑꯃ ꯆꯪꯕꯗꯤ ꯌꯦꯠꯄꯤꯔꯛꯇꯕꯗꯨꯅꯦꯕ꯫ ꯑꯩ ꯌꯦꯠꯂꯛꯇꯕ꯭ꯔꯥ ꯌꯦꯡꯕꯅꯤ꯫ ꯑꯩ ꯊꯥ 11ꯁꯦ ꯑꯩꯒꯤ RPIꯁꯦ ꯌꯥꯎꯔꯒ ꯑꯩ ꯄꯥꯔꯇꯤ ꯇꯣꯛꯇ꯭ꯔꯤ, ꯃꯌꯥꯝ ꯈꯪꯕꯤꯔꯝꯒꯅꯤ, ꯅꯦꯁꯅꯦꯜ ꯁꯦꯀ꯭ꯔꯦꯇꯔꯤ RPI ꯑꯣꯏꯖꯔꯤ꯫ ꯑꯩꯅ ꯉꯥꯡꯉꯦ, ꯇꯧꯔꯦ, ꯑꯩ ꯆꯪꯁꯤꯜꯂꯦ, ꯑꯩ ꯌꯦꯠꯂꯛꯄ꯭ꯔꯥ ꯌꯦꯡꯕꯅꯤ, ꯑꯩ ꯐꯣꯟ ꯇꯧꯔꯛꯄ꯭ꯔꯥ ꯌꯦꯡꯕꯅꯤ꯫ ꯑꯃꯨꯛꯇꯪ ꯐꯣꯟ ꯇꯧꯔꯛꯄ ꯃꯇꯝꯗ ꯑꯩꯒꯤ ꯅꯨꯡꯉꯥꯏꯇꯕꯗꯣ, ꯑꯃꯨꯛꯇꯪ ꯑꯩꯈꯣꯏꯒꯤ ꯅꯦꯁꯅꯦꯜ ꯄ꯭ꯔꯁꯤꯗꯦꯟꯠꯅ ꯑꯃꯨꯛꯇꯪꯗꯤ ꯐꯣꯟ ꯇꯧꯔꯛꯑꯝꯃꯦ꯫ ꯑꯩꯅ ꯈꯤꯇꯪ ꯍꯦꯟꯅ ꯉꯥꯡꯕ ꯃꯇꯝꯗ, "ꯁꯤꯁꯦ ꯈꯤꯇꯪ ꯌꯦꯡꯕꯤꯕ ꯌꯥꯒꯗ꯭ꯔꯥ?" ꯍꯥꯏꯕ ꯃꯇꯝꯗ, "ꯁꯥꯔ, ꯁꯤ ꯑꯗꯨ ꯇꯥꯔꯗꯤ ꯑꯩ ꯄꯥꯔꯇꯤ ꯇꯣꯛꯑꯒꯦꯅ" ꯍꯥꯏꯕ ꯃꯇꯝꯗ, "ꯉꯥꯡꯉꯣ, ꯉꯥꯡꯉꯣꯅ" ꯍꯥꯏꯔꯛꯑꯦꯕ꯫ ꯑꯗꯨꯅ ꯇꯥꯛꯄꯗꯤ ꯑꯩꯅ ꯊꯕꯛ ꯇꯧꯕ ꯃꯇꯝꯗ, ꯑꯩꯅ ꯊꯣꯡ ꯊꯤꯟꯕ ꯃꯇꯝꯗ, ꯑꯆꯨꯝꯕꯒꯤꯗꯃꯛꯇ ꯇꯧꯔꯕ ꯃꯇꯝꯗ ꯑꯩꯈꯣꯏꯒꯤ ꯂꯩꯔꯤꯕ RPIꯅ ꯌꯦꯜꯂꯛꯑꯔꯣꯏ ꯍꯥꯏꯕꯁꯦ, ꯑꯗꯨꯅ ꯑꯩ ꯑꯗꯨꯗ ꯑꯩꯉꯣꯟꯗ ꯐꯥꯎꯔꯦ ꯍꯥꯏꯇꯥꯔꯦ꯫ ꯑꯗꯨꯅ ꯑꯩꯅ ꯏꯃꯥ ꯂꯩꯕꯥꯛꯀꯤ ꯇꯧꯕ ꯃꯇꯝꯗ, ꯑꯩꯅ ꯆꯪꯁꯤꯟꯕ ꯃꯇꯝꯗ ꯐ꯭ꯔꯤꯗꯝ ꯐꯪꯅ ꯆꯪꯁꯤꯟꯕ ꯉꯝꯕꯗꯣ, ꯑꯗꯨ ꯈꯛꯇꯅꯦ ꯌꯦꯡꯉꯛꯏꯕ꯫ ꯑꯩ ꯑꯗꯨ ꯑꯗꯥ ꯑꯗꯨ ꯀꯔꯤꯝ ꯈꯟꯗꯦ꯫ ꯀꯩꯒꯤꯅꯣ ꯍꯥꯏꯕ ꯃꯇꯝꯗ ꯑꯩꯈꯣꯏ ꯌꯦꯜꯍꯧꯃꯤꯁꯤꯡꯁꯤꯅ ꯐꯪꯐꯝ ꯊꯣꯛꯄꯗ ꯐꯪꯗ꯭ꯔꯤꯕ ꯔꯥꯏꯠ ꯃꯌꯥꯝ ꯋꯥꯠꯂꯤ, ꯏꯃꯥ ꯂꯩꯕꯥꯛꯁꯦ ꯋꯥꯠꯂꯤ, ꯋꯥꯔꯤ, ꯋꯥꯔꯤ, ꯋꯥꯔꯤꯕꯅꯤꯅ ꯂꯩꯔꯤꯕ ꯃꯌꯥꯝꯁꯤꯅ, ꯑꯩꯈꯣꯏ ꯋꯥꯔꯤꯕ ꯃꯌꯥꯝ, ꯂꯩꯔꯤꯕ ꯃꯌꯥꯝꯁꯦ, ꯁꯤꯗ ꯑꯩꯈꯣꯏꯅ ꯆꯪꯁꯤꯜꯂꯒ ꯁꯦꯝꯗꯣꯛꯄꯗꯨꯗ ꯑꯩꯈꯣꯏꯒꯤ ꯐꯥꯖꯤꯟꯕ, ꯄꯨꯟꯁꯤꯟꯕ ꯇꯧꯁꯤꯜꯂꯛꯑꯒꯗꯤ ꯑꯩꯒꯤ ꯐ꯭ꯔꯤꯗꯝꯗꯣ ꯐꯪꯉꯣꯏꯗꯣꯔꯤꯕꯅꯦꯕ꯫ ꯑꯗꯨꯅ ꯑꯩ ꯍꯧꯖꯤꯛ ꯑꯩ ꯃꯌꯥꯝꯗ ꯂꯥꯎꯊꯣꯛꯆꯔꯤ, ꯑꯩ ꯍꯧꯖꯤꯛ ꯏꯂꯦꯛꯁꯟꯁꯦ ꯊꯦꯡꯅꯕ ꯃꯇꯝꯗ ꯑꯩꯒꯤ ꯏꯁꯥꯒꯤ ꯌꯥꯎꯖꯔꯤꯕ ꯄꯥꯔꯇꯤ, ꯍꯥꯟꯅꯗꯩꯁꯨ ꯌꯥꯎꯖꯔꯤꯕ ꯑꯩꯒꯤ ꯄꯥꯔꯇꯤ RPIꯗ ꯑꯗꯨꯝ ꯊꯦꯡꯅꯔꯅꯤꯅ ꯃꯌꯥꯝꯗ ꯍꯥꯏꯖꯔꯤ꯫ ꯑꯗꯩ ꯇꯥꯃꯣ, ꯍꯧꯖꯤꯛꯀꯤ ꯏꯔꯥꯡꯁꯦ ꯍꯦꯛ ꯊꯣꯛꯂꯛꯄꯗꯒꯤ ꯇꯥꯃꯣꯅ ꯑꯃꯠꯇ ꯑꯣꯏꯅ ꯊꯥꯗꯣꯛꯁꯦ ꯍꯥꯏꯕꯒꯤ ꯈꯣꯜꯂꯥꯎꯁꯦ ꯇꯥꯃꯣꯅ ꯂꯥꯎꯔꯛꯏꯁꯦ ꯍꯣꯏ, ꯍꯣꯏ, ꯀꯨꯏꯔꯦꯕ꯫ ꯍꯣꯏ, ꯍꯣꯏ꯫ ꯁꯤꯗ ꯍꯧꯖꯤꯛꯁꯦ BJPꯒꯤ ꯀꯦꯟꯗꯤꯗꯦꯠ ꯊꯣꯛꯂꯛꯀꯗꯧꯔꯦ, ꯀꯣꯡꯒ꯭ꯔꯦꯁꯀꯤ ꯀꯦꯟꯗꯤꯗꯦꯠ ꯊꯣꯛꯂꯛꯀꯗꯧꯔꯦ꯫ ꯍꯣꯏ, ꯍꯣꯏ꯫ ꯑꯗꯩꯗꯤ ꯑꯇꯣꯞꯄ ꯑꯃꯒꯁꯨ ꯑꯃꯨꯛ ꯊꯣꯛꯂꯛꯀꯅꯤ ꯍꯥꯏꯕꯒꯤ ꯄꯥꯎ ꯂꯩꯔꯤ꯫ ꯍꯣꯏ꯫ ꯁꯤ ꯃꯇꯥꯡꯁꯤꯗ ꯍꯧꯖꯤꯛꯀꯤ ꯇꯥꯃꯣꯅ ꯂꯥꯎꯈ꯭ꯔꯤꯕ ꯄꯣꯠꯇꯨꯒ ꯍꯧꯖꯤꯛꯐꯥꯎꯒꯤ ꯑꯣꯏꯅ ꯑꯩ ꯀꯩꯅꯣꯝꯇꯪ ꯍꯥꯏꯖꯒꯦ꯫ ꯑꯩꯅ ꯌꯦꯡꯖꯕꯅꯦ, ꯑꯩꯈꯣꯏꯒꯤ ꯏꯃꯥ ꯂꯩꯕꯥꯛ ꯀꯟꯒꯗꯕ ꯅꯠꯇ꯭ꯔꯒ ꯃꯅꯨꯡꯁꯤꯗ ꯀꯃꯥꯏꯅ ꯁꯦꯝꯗꯣꯛꯄꯗ, ꯒ꯭ꯔꯤ ꯇꯛꯄꯗ ꯆꯪꯁꯤꯟꯕ ꯉꯝꯒꯗꯕꯁꯦ ꯑꯃꯇꯪ ꯑꯣꯏꯅ ꯊꯥꯗꯣꯛꯁꯦꯅ ꯍꯥꯏꯖꯈꯤꯕꯅꯦ, ꯑꯩꯅ ꯍꯥꯏꯖꯈꯤꯕꯗꯣꯀꯣ꯫ ꯁꯤꯗ ꯏꯟꯗꯤꯄꯦꯟꯗꯦꯟ ꯑꯣꯏꯅ ꯅꯠꯇ꯭ꯔꯒ ꯄꯥꯔꯇꯤꯗꯣ ꯍꯥꯟꯅ ꯑꯩꯈꯣꯏꯒꯤ ꯐ꯭ꯔꯤꯗꯝ ꯑꯣꯏꯅ ꯉꯥꯡꯈꯤꯕ ꯄꯥꯔꯇꯤ ꯑꯃꯗ ꯂꯩꯈꯤꯕ ꯑꯣꯏꯇꯥꯔꯒꯗꯤ ꯑꯩꯈꯣꯏ ꯄꯨꯂꯞ ꯁꯞꯄꯣꯔꯠ ꯇꯧꯃꯤꯟꯅꯈꯤꯕ ꯌꯥꯕ ꯍꯥꯏꯇꯥꯔꯦ꯫ ꯑꯗꯨꯕꯨ ꯑꯩꯈꯣꯏꯅ ꯄꯕ꯭ꯂꯤꯛ ꯑꯩꯈꯣꯏꯅ, ꯑꯩꯈꯣꯏ ꯄꯕ꯭ꯂꯤꯛ ꯑꯣꯏꯅ ꯍꯥꯏꯖꯔꯒꯦꯀꯣ, ꯄꯕ꯭ꯂꯤꯛ ꯑꯩꯈꯣꯏꯅ ꯅꯨꯡꯉꯥꯏꯖꯈꯤꯗꯕ, ꯑꯣꯄꯣꯖꯤꯁꯟ ꯑꯣꯏꯔꯣ ꯅꯠꯇ꯭ꯔꯒ ꯔꯨꯂꯤꯡ ꯑꯣꯏꯔꯣ, ꯅꯨꯡꯉꯥꯏꯖꯈꯤꯗꯕ ꯄꯥꯔꯇꯤꯗꯣ, ꯃꯤꯁꯛꯇꯣ ꯌꯥꯎꯈꯤꯕ ꯇꯥꯔꯒꯗꯤ, ꯑꯗꯨ ꯇꯥꯔꯒꯗꯤ ꯑꯩ ꯃꯈꯣꯏꯗ ꯊꯥꯖꯕ ꯁꯦꯡꯅ ꯊꯝꯗ꯭ꯔꯦꯕ꯫ ꯑꯗꯨ ꯇꯥꯔꯒꯗꯤ ꯏꯁꯥꯃꯛ ꯊꯣꯛꯂꯛꯄꯅ ꯐꯔꯦ ꯍꯥꯏꯕꯒꯤ ꯑꯩ ꯆꯠꯊꯣꯛꯆꯔꯛꯄ꯫ ꯁꯤꯃ ꯑꯩ ꯌꯥꯅꯤꯡꯗꯦ꯫ ꯀꯩꯁꯨ ꯈꯪꯗꯕ ꯂꯝꯕꯤ ꯑꯩꯈꯣꯏꯗꯤ ꯉꯁꯤ ꯏꯆꯥ ꯃꯍꯦꯁꯀꯤ ꯄ꯭ꯔꯣꯒ꯭ꯔꯥꯝ ꯑꯃ ꯂꯩ, ꯑꯩꯗꯤ ꯌꯨꯝꯒꯤ ꯑꯆꯤꯟꯕ ꯀꯌꯥꯗꯨ ꯊꯥꯗꯣꯛꯑꯝꯃꯒ ꯏꯆꯥ ꯃꯍꯦꯁ ꯎꯅꯗ ꯌꯥꯗꯦꯅ ꯆꯦꯜꯂꯛꯑꯦ꯫ ꯂꯥꯏꯔꯤꯛ ꯍꯩꯕ ꯄꯨꯟꯁꯤ ꯁꯥꯔꯤꯕ IAS officer ꯑꯣꯏꯕꯅ ꯃꯌꯨꯝꯗ ꯐꯝꯃꯒ ꯂꯩ꯫ ꯃꯁꯤ ꯑꯆꯨꯝ ꯑꯔꯥꯟꯗꯨ ꯑꯗꯨꯝ ꯈꯪꯈ꯭ꯔꯣ꯫ ꯃꯌꯥꯝ ꯄ꯭ꯔꯖꯥꯅ ꯕꯤꯆꯥꯔ ꯇꯧꯕꯤꯔꯣ꯫ ꯏꯝꯐꯥꯜ ꯃꯅꯨꯡꯒꯤ ꯇꯥꯎꯟꯒꯤꯗꯤ ꯏꯃꯥ ꯏꯕꯦꯟꯅ ꯇꯧꯕꯤꯔꯣ꯫ ꯂꯋꯥꯏꯒꯤꯗꯤ ꯑꯦꯅꯤ ꯃꯐꯝꯗ ꯁꯉꯥꯏꯂꯦꯟ ꯑꯣꯔꯒꯥꯅꯤꯛ ꯐꯥꯔꯃꯔ ꯄ꯭ꯔꯗ꯭ꯌꯨꯁꯔꯒꯤ ꯑꯩꯒꯤ ꯆꯤꯌꯥꯔꯃꯦꯟ ꯑꯃ ꯑꯣꯏꯅ ꯕꯤꯁꯦꯟꯄꯨꯔ ꯗꯤꯁꯇ꯭ꯔꯤꯛ ꯄꯥꯏꯖꯩ꯫ ꯑꯩꯒꯤ ꯂꯩꯖꯔꯤꯕ ꯐꯥꯔꯃꯔ ꯒ꯭ꯔꯨꯞꯇ ꯆꯠꯃꯤꯟꯅꯁꯦ꯫ ꯑꯩꯅ ꯂꯥꯜꯂꯝꯃꯦ, ꯃꯐꯝꯗꯨꯗ ꯃꯪꯁꯤ ꯀꯛꯅ ꯍꯥꯠꯇꯣꯛꯄꯤꯈ꯭ꯔꯕ꯫ ꯑꯗꯨ ꯂꯥꯜꯂꯝꯗ꯭ꯔꯒꯗꯤ ꯃꯥꯏ ꯄꯥꯛꯑꯀꯥꯟꯗ ꯃꯅꯤꯄꯨꯔ ꯀꯟꯖꯦ꯫ ꯃꯅꯤꯄꯨꯔ ꯁꯤꯕ ꯂꯣꯏꯔꯀꯥꯟꯗ ꯍꯦꯔꯣ ꯊꯣꯛꯂꯛꯈꯤꯅꯤ ꯍꯥꯏꯕ ꯋꯥꯗꯨꯗꯤ ꯇꯣꯛꯑꯁꯤ꯫ ꯍꯧꯖꯤꯛ ꯐꯥꯎꯗꯤ ꯍꯦꯔꯣ ꯊꯣꯛꯂꯛꯈꯤꯅꯤ ꯍꯥꯏꯕꯗꯨꯅꯤ ꯂꯩꯔꯤꯁꯦ꯫ ꯍꯦꯔꯣ ꯉꯥꯏꯕ ꯄꯥꯝꯗ꯭ꯔꯦ, ꯗꯥꯏꯔꯦꯛ ꯏꯆꯥ ꯍꯦꯔꯣꯗ ꯄꯤꯔꯁꯦ ꯂꯣꯏꯔꯦ꯫ ꯁꯤꯒꯤ ꯋꯥꯈꯜꯂꯣꯟꯁꯤꯗ ꯆꯠꯄꯤꯔꯣ꯫ ꯑꯩꯅ ꯉꯥꯡꯈꯤꯕ ꯂꯥꯟꯈꯤꯕ ꯌꯥꯎꯔꯁꯨ ꯏꯃꯥ ꯏꯕꯦꯟꯁꯤꯡꯅ ꯉꯥꯛꯄꯤꯌꯣ꯫ ꯏꯆꯥ ꯃꯍꯦꯁꯀꯤ ꯂꯝꯗꯤ ꯁꯉꯦꯟꯕꯝ ꯁꯥꯃꯨ ꯁꯥꯕ ꯍꯥꯟꯅ ꯊꯋꯥꯏ ꯊꯥꯔꯒꯦ꯫ ꯁꯤꯒꯤ